ꯏꯁꯥꯒꯤ ꯀꯩꯅꯣꯁꯦ ꯀꯌꯥ ꯊꯣꯏꯗꯣꯛꯅꯕꯨꯗꯤ ꯇꯧꯖꯗꯦ, ꯑꯗꯨꯕꯨ ꯑꯩꯅ ꯍꯥꯏꯖꯒꯗꯕꯗꯤ ꯑꯥꯔꯇꯤꯁ ꯑꯃ ꯑꯣꯏꯅ ꯑꯩꯈꯣꯏꯒꯤ ꯄ꯭ꯔꯖꯥꯒꯤ ꯁꯦꯕꯥ ꯀꯨꯏꯅ ꯇꯧꯒꯦ ꯍꯥꯏꯇꯥꯔꯒꯗꯤ ꯗꯤꯁꯤꯄ꯭ꯂꯤꯟ ꯍꯥꯟꯅ ꯇꯝꯒꯗꯕ꯫ ꯗꯤꯁꯤꯄ꯭ꯂꯤꯟ ꯂꯩꯇꯕ ꯑꯥꯔꯇꯤꯁꯇꯨꯗꯤ ꯑꯩꯅ ꯑꯥꯔꯇꯤꯁ ꯑꯣꯏꯕꯗ ꯃꯇꯤꯛ ꯆꯥꯗꯦꯅ ꯈꯟꯖꯩ ꯍꯥꯏꯇꯥꯔꯦꯀꯣ꯫ ꯑꯩꯈꯣꯏꯒꯤ ꯑꯥꯔꯇꯤꯁ ꯍꯥꯏꯕꯁꯤꯗꯤ ꯌꯥꯝꯅ ꯅꯣꯛꯅꯨꯅ ꯆꯠꯀꯗꯕꯅꯤ, ꯑꯗꯒꯤ ꯄ꯭ꯔꯖꯥꯁꯤꯡ ꯀꯃꯥꯏꯅ ꯂꯣꯏꯅꯅꯤ, ꯑꯩꯒꯤ ꯀꯣ-ꯑꯦꯛ ꯇꯧꯃꯤꯟꯅꯔꯤꯕ ꯑꯥꯔꯇꯤꯁꯁꯤꯡꯁꯤ ꯀꯃꯥꯏꯅ ꯂꯣꯏꯅꯅꯤ, ꯑꯩꯒꯤ ꯍꯛꯆꯥꯡ ꯃꯦꯟꯇꯦꯜꯁꯤ ꯀꯃꯥꯏꯅ ꯀꯩꯅꯣ ꯇꯧꯒꯅꯤ, ꯏꯁꯥꯅ ꯈꯪꯖꯅ ꯍꯥꯏꯇꯥꯔꯦꯀꯣ꯫ ꯑꯩꯈꯣꯏꯒꯤ, ꯈꯪꯗꯦ, ꯍꯧꯖꯤꯛꯀꯥꯟꯒꯤ ꯑꯉꯥꯡꯁꯤꯡꯅꯁꯨ ꯍꯦꯟꯅ ꯍꯩꯔꯦ ꯍꯥꯏꯇꯥꯔꯦ꯫ ꯍꯧꯖꯤꯛꯇꯤ ꯑꯩꯈꯣꯏꯒꯤ ꯃꯇꯝꯗꯅ ꯑꯩꯈꯣꯏꯒꯤ ꯖꯒꯣꯏꯒꯨꯝꯕ ꯈꯔ ꯁꯥꯕ ꯅꯠꯇꯅ ꯑꯩꯈꯣꯏꯒꯤ ꯏꯁꯥꯒꯤ ꯍꯧꯖꯤꯛꯇꯤ ꯑꯦꯔꯣꯕꯤꯛꯀꯨꯝꯕ, ꯑꯗꯒꯤ ꯌꯣꯒꯥꯒꯨꯝꯕ, ꯀꯩꯒꯨꯝꯕꯁꯨ ꯃꯌꯥꯝ ꯊꯣꯛꯂꯛꯑꯦꯗꯅ꯫ ꯃꯇꯝꯗꯨꯗ ꯍꯧꯖꯤꯛ ꯖꯨꯝꯕꯥ ꯆꯣꯡꯕ ꯀꯥꯏꯅ ꯃꯌꯥꯝ ꯊꯣꯛꯂꯛꯑꯦ꯫ ꯑꯩꯈꯣꯏꯒꯤ ꯃꯇꯝꯗꯨꯗꯗꯤ ꯂꯩꯇꯦ ꯍꯥꯏꯇꯥꯔꯦ꯫ ꯂꯩꯔꯒꯁꯨ ꯀꯌꯥ ꯏꯟꯇꯔꯦꯁ ꯂꯩꯁꯜꯂꯨꯗꯦꯕ꯫ ꯑꯩꯈꯣꯏꯒꯤ ꯖꯒꯣꯏꯒꯨꯝꯕ ꯍꯥꯏꯇꯥꯔꯦ, ꯖꯒꯣꯏꯒꯨꯝꯕꯁꯤꯅ ꯈꯔ ꯌꯥꯝ ꯇꯣꯏꯅ ꯁꯥꯔꯛꯑꯦ꯫ ꯑꯗꯨ ꯖꯒꯣꯏ ꯁꯥꯕꯁꯤꯁꯨ ꯏꯁꯥꯒꯤ ꯐꯤꯔꯦꯞ, ꯑꯩꯈꯣꯏꯒꯤ ꯐꯤꯒꯔꯒꯤ ꯍꯥꯏꯇꯥꯔꯦꯀꯣ, ꯑꯗꯒꯤ ꯏꯁꯥꯒꯤ, ꯍꯣꯏ, ꯑꯥꯔꯇꯤꯁ ꯑꯃ ꯑꯣꯏꯕ ꯖꯒꯣꯏ ꯁꯥꯕ ꯍꯥꯏꯕꯁꯤ ꯏꯁꯥꯅ ꯈꯪꯅ ꯑꯗꯨꯝ ꯃꯦꯟꯇꯦꯜ ꯑꯗꯨꯝ ꯅꯁꯥꯅ ꯑꯗꯨꯝ ꯇꯧꯖꯔꯗꯧꯅꯦꯕ꯫ ꯑꯗꯨꯏꯗꯨꯅ, ꯈꯪꯗꯦ, ꯑꯃꯔꯣꯝꯗ ꯑꯩꯅ ꯍꯥꯏꯖꯒꯗꯕꯗꯤ ꯗꯤꯁꯤꯄ꯭ꯂꯤꯟꯁꯦ ꯍꯥꯟꯅ ꯂꯩꯕ꯫ ꯑꯥꯔꯇꯤꯁ ꯑꯃ ꯑꯣꯏꯇꯥꯔꯒꯗꯤ ꯗꯤꯁꯤꯄ꯭ꯂꯤꯟ ꯌꯥꯎ ꯂꯣꯏ ꯌꯦꯡꯉꯦ꯫ ꯌꯦꯡꯗꯕ ꯌꯥꯝꯕꯨꯡꯅ ꯀꯨꯝꯕ ꯂꯤꯂꯥꯕꯨ ꯂꯩꯔꯝꯃꯔꯣꯏ꯫ ꯄꯤꯛꯏꯉꯩꯗꯒꯤ ꯑꯗꯨꯝ ꯌꯦꯡꯉ ꯌꯦꯡꯉ ꯂꯥꯛꯄꯗꯨꯅ ꯈꯪꯖꯅꯤꯡꯉꯤꯁꯦ, ꯌꯥꯝꯕꯨꯡꯅ ꯈ꯭ꯋꯥꯏꯗꯒꯤ ꯂꯤꯂꯥ ꯀꯔꯝꯕ, ꯁꯤꯒꯤ ꯂꯤꯂꯥ ꯁꯥꯟꯅꯕ ꯃꯇꯝꯁꯤꯗ ꯍꯥꯏꯗꯤ ꯈ꯭ꯋꯥꯏꯗꯒꯤ ꯅꯨꯡꯉꯥꯏꯖꯈꯤ, ꯍꯥꯏꯗꯤ ꯂꯩꯗꯅ ꯏꯅꯔꯖꯤ ꯇꯣꯉꯥꯟꯕ, ꯁꯤꯒꯤ ꯂꯤꯂꯥꯁꯤꯅ ꯈ꯭ꯋꯥꯏꯗꯒꯤ ꯅꯨꯡꯉꯥꯏ ꯄꯥꯝꯃꯤ ꯀꯥꯏꯅ ꯁꯥꯟꯅꯗꯒꯤ ꯁꯣ ꯌꯥꯝ ꯆꯠꯈꯤꯕ ꯂꯤꯂꯥ, ꯑꯗꯨꯒꯨꯝꯕ ꯈꯤꯇꯪ ꯈꯪꯅꯤꯡꯉꯦ ꯌꯥꯝꯕꯨꯡꯗꯒꯤ꯫ ꯁꯣꯁꯦ ꯌꯥꯝꯅ ꯆꯠꯈꯤꯗꯕꯗꯤ ꯂꯩꯇꯦ, ꯂꯣꯏꯅ ꯑꯌꯥꯝꯕ ꯂꯣꯏꯅ ꯆꯠꯈ꯭ꯔꯦ꯫ ꯆꯠꯂꯦ, ꯍꯣꯏ꯫ ꯑꯩꯅ ꯍꯦꯛ ꯑꯍꯥꯟꯕ ꯃꯌꯥꯝꯗꯒꯤ ꯍꯦꯟꯈꯤꯕꯒ ꯂꯩꯈꯤꯕ꯭ꯔꯕ ꯑꯗꯨꯒꯨꯝꯕ? ꯃꯌꯥꯝꯗꯒꯤ ꯍꯦꯟꯕꯁꯤ ꯑꯩꯅ ꯁꯨꯝ ꯈꯟꯖꯕꯗ ꯑꯩꯈꯣꯏꯒꯤ ꯊꯥꯏꯅ ꯑꯩꯈꯣꯏ ꯅꯤꯉꯣꯜ ꯆꯥꯛꯀꯧꯕꯅ ꯑꯃ ꯁꯥꯟꯅꯈꯤꯕꯗꯣ, ꯍꯣꯏ, ꯍꯣꯏ, ꯗꯕꯜ ꯅꯤꯉꯣꯜ ꯔꯣꯜꯒꯨꯝꯕꯗꯣ꯫ ꯆꯥꯛꯀꯧꯕꯁꯦ ꯆꯍꯤ ꯌꯥꯝ ꯁꯥꯡꯅ ꯆꯠꯈꯤ꯫ ꯃꯥꯁꯦ ꯑꯩꯈꯣꯏꯒꯤ, ꯁꯝꯅ ꯍꯥꯏꯔꯕꯗ ꯑꯩꯈꯣꯏ ꯍꯧꯖꯤꯛ ꯐꯦꯁꯇꯤꯚꯦꯜ ꯑꯃ ꯇꯧꯔꯀꯥꯟꯗꯀꯣ, ꯐꯦꯁꯇꯤꯚꯦꯜꯒꯤ ꯂꯤꯂꯥꯁꯦ ꯂꯣꯏꯔꯀꯥꯟꯗ ꯑꯩꯈꯣꯏꯒꯤ ꯌꯥꯎꯁꯪ ꯁꯤꯖꯟ ꯃꯅꯨꯡꯁꯦ, ꯁꯤꯗꯒꯤ ꯈꯔ ꯆꯠꯂꯝꯃ ꯑꯗꯨꯝ ꯇꯣꯛꯈ꯭ꯔꯦꯕ꯫ ꯑꯗꯨꯝ ꯑꯅꯧꯕ ꯂꯤꯂꯥ ꯑꯃ ꯑꯗꯨꯝ ꯆꯦꯟꯖ ꯇꯧꯋꯤꯗꯅ꯫ ꯑꯗꯣ ꯍꯧꯖꯤꯛꯀꯤ ꯅꯤꯉꯣꯜ ꯆꯥꯛꯀꯧꯕ ꯍꯥꯏꯕ ꯂꯤꯂꯥꯁꯤꯅ ꯑꯩꯈꯣꯏꯒꯤ ꯃꯥꯁꯦ ꯁꯤꯖꯟ ꯅꯥꯏꯗꯕ ꯍꯥꯏꯇꯥꯔꯦ꯫ ꯑꯗꯨꯝ ꯄꯥꯝꯅꯕꯗꯣ ꯑꯗꯨꯝ ꯃꯌꯥꯝ꯫ ꯃꯐꯝ ꯈꯨꯗꯤꯡꯒꯤ ꯑꯩꯈꯣꯏꯒꯤ ꯃꯇꯝ ꯏꯔꯥꯡꯁꯦ ꯐꯔꯤꯉꯩ ꯃꯇꯝꯗ ꯑꯩꯈꯣꯏꯒꯤ ꯆꯤꯡꯗꯁꯨ ꯑꯗꯒꯤ ꯇꯝꯗꯁꯨ ꯑꯗꯨꯝ ꯑꯅꯤꯃꯛ, ꯍꯣꯏ꯫ ꯑꯅꯤꯃꯛ ꯏꯌꯥ ꯌꯥꯕ ꯑꯩꯈꯣꯏꯒꯤ ꯅꯦꯁꯅꯦꯜ ꯏꯟꯇꯤꯒ꯭ꯔꯦꯁꯟꯒꯨꯝꯕ ꯍꯥꯏꯇꯥꯔꯦꯀꯣ꯫ ꯑꯩꯈꯣꯏꯒꯤ ꯍꯧꯖꯤꯛ ꯍꯧꯖꯤꯛ ꯀꯩꯅꯣ ꯇꯧꯔꯤꯕ ꯀ꯭ꯔꯥꯏꯝꯁꯤꯒꯤ ꯑꯩꯈꯣꯏꯒꯤ ꯏꯟꯇꯤꯒ꯭ꯔꯦꯁꯟꯒꯤ ꯃꯑꯣꯡꯗ ꯑꯩꯈꯣꯏꯒꯤ ꯅꯤꯉꯣꯜ ꯆꯥꯛꯀꯧꯕꯁꯤꯗ ꯑꯗꯨꯝꯕꯒꯤ ꯋꯥꯔꯤ ꯑꯩꯈꯣꯏꯒꯤ ꯀꯝꯃ꯭ꯌꯨꯅꯤꯇꯤ ꯄꯨꯂꯞ ꯔꯤꯂꯦꯁꯟ ꯑꯃꯠꯇ ꯑꯣꯏꯕꯒꯤ ꯄꯣꯠꯇꯣ ꯎꯠꯂꯤꯗꯅ꯫ ꯑꯩꯈꯣꯏ ꯆꯤꯡꯗꯒꯁꯨ ꯆꯠꯂꯒ ꯃꯌꯥꯝ ꯁꯥꯟꯅꯩꯌꯦꯕ ꯑꯗꯨꯒꯨꯝꯕ꯫ ꯑꯗꯨꯅꯤ ꯏꯀꯨꯏ ꯀꯨꯏꯅ ꯆꯠꯈꯤ ꯑꯩꯅ ꯁꯨꯝ ꯈꯟꯕꯗ꯫ ꯑꯗꯨꯒ ꯂꯤꯂꯥꯁꯦ ꯑꯩꯅ ꯊꯋꯥꯏꯅ ꯇꯥꯖꯕ ꯁꯨꯝ ꯄꯥꯝꯖꯕ ꯍꯥꯏꯔꯒꯗꯤ, ꯑꯩꯅ ꯑꯩꯈꯣꯏꯒꯤ ꯀꯩꯅꯣꯒꯤ ꯂꯤꯂꯥ, ꯑꯩꯈꯣꯏꯒꯤ ꯄꯣꯠꯂꯣꯏ ꯁꯦꯠꯄꯤ ꯂꯤꯂꯥꯅ ꯃꯌꯥꯝꯅ ꯏꯉꯥꯒꯤ ꯄꯨꯔꯅꯤꯃꯥ ꯀꯥꯏꯅ ꯍꯥꯏꯕ ꯂꯤꯂꯥꯗꯣ, ꯑꯗꯨꯃ ꯑꯩꯅ ꯌꯥꯝꯅ ꯊꯋꯥꯏ ꯇꯥꯅ ꯀꯨꯝꯖꯈꯤ꯫ ꯍꯣꯏ, ꯄꯣꯠꯂꯣꯏ ꯑꯩꯅ ꯄꯥꯝꯖꯕ ꯃꯤ ꯉꯛꯅꯩ ꯍꯥꯏꯕ, ꯍꯥꯏꯗꯤ ꯀꯩꯅꯣ ꯄꯣꯠꯂꯣꯏ ꯁꯦꯠꯂꯒ, ꯑꯗꯨꯒ ꯑꯃ ꯌꯥꯝꯕꯨꯡꯗꯣ ꯄꯣꯠꯂꯣꯏ ꯁꯦꯠꯂꯒ ꯂꯤꯂꯥ ꯑꯃ ꯌꯥꯏ, ꯄꯣꯠꯂꯣꯏ ꯁꯦꯠꯄ ꯌꯥꯗꯕ ꯂꯝꯗ ꯄꯣꯠꯂꯣꯏ ꯁꯦꯠꯄꯗ ꯏꯁꯥꯗ ꯀꯩꯅꯣ ꯇꯧꯈꯤꯕꯒ ꯌꯥꯎꯕ꯭ꯔꯥ? ꯋꯥꯔꯤ ꯑꯣꯏꯅ ꯇꯥꯒꯦ, ꯑꯗꯣ ꯑꯁꯦꯡꯕ꯭ꯔꯕ? ꯑꯗꯨꯗꯤ ꯀꯩꯅꯣꯅꯦ, ꯑꯁ, ꯃꯌꯥꯝꯅ ꯑꯗꯨꯗꯤ ꯁꯨꯝ ꯉꯥꯡꯅꯕ ꯆꯤꯟꯊꯣꯛ ꯍꯥꯏꯇꯥꯔꯦ꯫ ꯍꯣꯏ, ꯑꯗꯨꯃꯥꯏꯅ ꯇꯥꯈꯤꯕ꯫ ꯐꯠꯇꯕ ꯃꯐꯝ ꯖꯒꯥ ꯑꯩꯈꯣꯏꯒꯤ ꯀꯣꯟꯊꯧꯖꯝ ꯂꯥꯏꯔꯦꯝꯕꯤꯒꯨꯝꯕ, ꯑꯗꯒꯤ ꯌꯥꯏꯔꯤꯄꯣꯛꯀꯨꯝꯕ, ꯁꯤꯒꯨꯝꯕꯁꯤꯗꯤ ꯃꯣꯏꯗꯤ ꯄꯣꯠꯂꯣꯏ ꯁꯦꯠꯅꯗꯦꯗꯅ, ꯄꯣꯠꯂꯣꯏ ꯁꯦꯠꯄ ꯌꯥꯗꯦ ꯈꯣꯠꯇꯦꯅ ꯑꯗꯨꯒꯨꯝꯕꯗꯤ ꯂꯩ꯫ ꯑꯗꯨꯕꯨ ꯑꯩꯈꯣꯏꯅ ꯀꯣꯟꯊꯧꯖꯝ ꯂꯥꯏꯔꯦꯝꯕꯤꯁꯤꯗ ꯂꯤꯂꯥ ꯁꯥꯟꯅꯕ ꯃꯇꯝꯗ ꯑꯩꯈꯣꯏꯒꯤ ꯄꯣꯠꯂꯣꯏ ꯄꯨꯁꯟꯕ ꯌꯥꯗꯕ ꯍꯥꯏꯇꯥꯔꯦꯀꯣ꯫ ꯄꯣꯠꯂꯣꯏꯁꯦ ꯄꯨꯁꯟꯕ ꯌꯥꯗꯕꯅꯦ꯫ ꯑꯗꯩꯗ ꯃꯣꯏꯅ ꯑꯗꯨꯝ ꯑꯩꯈꯣꯏꯒꯤ ꯃꯩꯇꯩꯒꯤ ꯑꯣꯏꯕ ꯀꯜꯆꯔ ꯍꯧꯖꯤꯛ ꯂꯩꯕ ꯃꯐꯝ ꯅꯥꯏꯕꯒ ꯀꯖꯦꯡ ꯂꯩꯒ ꯇꯧꯕꯁꯦ, ꯁꯤ ꯇꯧꯕꯤꯕ ꯌꯥꯒꯗ꯭ꯔꯥꯅ ꯍꯥꯏ꯫ ꯑꯗꯩꯗ ꯑꯗꯨꯒꯤꯗꯨꯗꯤ ꯑꯩꯈꯣꯏꯅ ꯍꯥꯟꯅ ꯄ꯭ꯔꯤꯄꯦꯔꯦꯁꯟ ꯇꯧꯍꯧꯗꯕꯅꯤꯅꯀꯣ, ꯀꯩ ꯍꯥꯏꯇꯥꯔꯦ, ꯑꯩꯈꯣꯏ ꯄꯣꯠꯂꯣꯏꯗꯨ ꯁꯨꯝ ꯀꯩꯅꯣ ꯇꯧꯔ ꯂꯩꯈꯤꯕꯅꯤꯅ ꯂꯤꯂꯥꯁꯤꯒꯤ ꯃꯒꯨꯟꯁꯨ ꯃꯥꯡꯒꯗꯕ ꯍꯥꯏꯇꯥꯔꯦ꯫ ꯑꯩꯈꯣꯏꯒꯤ ꯄꯣꯠꯂꯣꯏ ꯁꯦꯠꯄꯤ ꯂꯤꯂꯥꯅ ꯃꯌꯥꯝꯅ ꯃꯃꯤꯡ ꯆꯠꯆꯔꯤꯅꯦꯕꯀꯣ꯫ ꯑꯗꯨꯗꯤ ꯑꯃꯨꯛ ꯄꯣꯠꯂꯣꯏꯗꯣ ꯑꯃꯨꯛ ꯂꯧꯊꯣꯛꯑꯒ ꯑꯇꯣꯞꯄ ꯑꯃ ꯁꯤꯖꯤꯟꯈꯤ ꯇꯥꯔꯗꯤ ꯃꯒꯨꯟꯗꯣ ꯃꯥꯡꯗꯣꯏꯅꯤꯗꯅ꯫ ꯑꯗꯨꯏꯗꯨꯅ ꯃꯣꯏꯅꯁꯨ ꯑꯍꯜ ꯂꯃꯟ ꯂꯥꯏꯒ ꯁꯨꯝ ꯈꯟꯅꯔꯀꯥꯟꯗ ꯃꯣꯏꯅ ꯂꯤꯂꯥꯁꯨ ꯌꯥꯗꯦ ꯈꯣꯠꯇꯦꯅ ꯇꯧꯔꯒ ꯑꯗꯨꯝ ꯂꯥꯏꯒꯤ ꯊꯧꯔꯝ ꯂꯣꯏꯔꯒ ꯂꯥꯏꯒꯤ ꯊꯣꯡꯁꯤ ꯂꯣꯟꯁꯤꯟꯈ꯭ꯔꯦꯗꯅ꯫ ꯂꯥꯏꯒꯤ ꯊꯧꯔꯝꯁꯦ, ꯊꯣꯡꯁꯤ ꯂꯣꯟꯁꯤꯟꯈ꯭ꯔꯕ ꯃꯇꯨꯡꯗ ꯑꯗꯨꯝ ꯄꯨꯁꯜꯂꯦ꯫ ꯑꯗꯨꯒ ꯁꯨꯝ ꯃꯌꯥꯝꯅ ꯐꯠꯇꯦ ꯈꯣꯠꯇꯦꯅ ꯁꯨꯝ ꯏꯁꯥꯗ ꯗꯣꯁꯥꯒꯨꯝꯕ ꯁꯨꯝ ꯇꯥꯕ ꯍꯥꯏꯇꯥꯔꯦꯀꯣ꯫ ꯁꯨꯝ ꯑꯩ ꯋꯥꯈꯜꯅꯅꯤ ꯈꯪꯗꯦ, ꯑꯗꯩ ꯀꯩꯅꯣꯅꯤ ꯈꯪꯗꯦ, ꯇꯧꯔꯨ ꯇꯧꯔꯨ ꯊꯕꯛꯇ ꯇꯧꯈꯤꯕ꯭ꯔꯕ ꯑꯗꯨꯃꯥꯏꯅ? ꯑꯗꯨꯝꯕꯗꯤ ꯇꯧꯋꯦꯕ꯫ ꯍꯣꯏ, ꯍꯥꯏꯅꯕꯗ ꯗꯥꯏꯔꯦꯛ ꯑꯩꯈꯣꯏꯒꯤ ꯑꯦꯛꯁꯤꯗꯦꯟ ꯊꯣꯛꯄꯒꯨꯝꯕ, ꯑꯗꯒꯤ ꯅꯥꯔꯒ ꯀꯩꯅꯣ ꯇꯧꯕ, ꯑꯗꯨꯝꯕꯗꯤ ꯂꯩꯇꯦ꯫ ꯑꯗꯨꯒ ꯏꯁꯥꯅ ꯁꯨꯝ ꯊꯥꯡꯉꯨꯕ ꯑꯩꯈꯣꯏꯒꯤ ꯑꯩꯒꯤ ꯂꯝꯕꯤꯗ ꯍꯥꯏꯇꯥꯔꯦꯀꯣ, ꯁꯨꯝ ꯈꯨꯗꯣꯡꯊꯤꯕꯒꯨꯝꯕ ꯊꯣꯛꯅꯤꯡꯉꯥꯏꯒꯨꯝꯕ ꯑꯣꯏꯕ, ꯑꯗꯒꯤ ꯁꯨꯝ ꯑꯦꯛꯁꯤꯗꯦꯟꯒꯨꯝꯕꯁꯦ ꯁꯨꯝ ꯈꯔ ꯊꯦꯡꯗꯤ ꯊꯦꯡꯅꯩꯌꯦꯕꯀꯣ꯫ ꯑꯗꯨ ꯅꯨꯡꯉꯥꯏꯇꯗꯅ ꯑꯩ ꯑꯗꯨꯝ ꯀꯣꯟꯊꯧꯖꯝ ꯂꯥꯏꯔꯦꯝꯕꯤꯗ ꯆꯠꯂꯒ ꯃꯥꯒꯤ ꯈꯣꯏꯔꯝ ꯊꯣꯛꯑꯦ, ꯃꯥꯒꯤ ꯐꯤꯖꯣꯜ ꯍꯣꯡꯉꯨ ꯈꯣꯠꯂꯣꯅ ꯃꯣꯏ ꯑꯍꯜ ꯂꯃꯟ ꯇꯧꯔꯒ ꯑꯗꯨꯝ ꯈꯣꯏꯔꯝ ꯊꯣꯛꯑꯦ, ꯑꯗꯨꯝ ꯀꯩꯁꯨ ꯇꯧꯈꯤꯗ꯭ꯔꯦ꯫ ꯍꯣꯏ, ꯂꯥꯏꯁꯤꯁꯨ ꯂꯩ꯫